ꯃꯅꯤꯄꯨꯔ ꯂꯩꯉꯥꯛꯀꯤ Directorate of Information and Public Relation, DIPRꯅ ꯆꯍꯤ ꯈꯨꯗꯤꯡꯒꯤ ꯄꯤꯕ ꯁ꯭ꯇꯦꯠ ꯖꯔꯅꯦꯂꯤꯁ ꯑꯦꯋꯥꯔꯗ ꯍꯟꯗꯛ ꯆꯍꯤꯒꯤ ꯑꯣꯏꯅ ꯀꯦꯇꯦꯒꯣꯔꯤ ꯇꯔꯦꯠꯇ ꯐꯪꯒꯗꯕ ꯄꯥꯎꯃꯤꯁꯤꯡꯒꯤ ꯃꯤꯡ ꯉꯁꯤ ꯂꯥꯎꯊꯣꯛꯈ꯭ꯔꯦ꯫ ꯍꯟꯗꯛ ꯆꯍꯤꯒꯤ ꯑꯣꯏꯅ ꯁ꯭ꯇꯦꯠ ꯖꯔꯅꯦꯂꯤꯁ ꯑꯦꯋꯥꯔꯗ ꯐꯪꯂꯒꯗꯕ ꯄꯥꯎꯃꯤꯁꯤꯡ ꯑꯗꯨꯗꯤ ꯔꯨꯔꯦꯜ ꯔꯤꯄꯣꯔꯇꯤꯡꯒꯤ ꯀꯦꯇꯦꯒꯣꯔꯤꯗ ꯁꯅꯥꯂꯩꯕꯥꯛ ꯄꯥꯎꯆꯦꯒꯤ ꯁ꯭ꯇꯥꯐ ꯔꯤꯄꯣꯔꯇꯔ ꯔꯣꯕꯤꯟꯁꯟ ꯋꯥꯍꯦꯡꯕꯝ, ꯄꯕ꯭ꯂꯤꯛ ꯍꯦꯜꯊ ꯑꯦꯟ ꯍꯥꯏꯖꯤꯟ ꯔꯤꯄꯣꯔꯇꯤꯡꯗ ꯁꯅꯥꯂꯩꯕꯥꯛ ꯄꯥꯎꯆꯦꯒꯤ ꯁꯕ ꯏꯗꯤꯇꯔ ꯇꯥꯎꯔꯦꯝ ꯕꯤꯁ꯭ꯋꯖꯤꯠ, ꯋꯤꯃꯦꯟ ꯑꯦꯟ ꯆꯤꯜꯗ꯭ꯔꯦꯟꯒꯤ ꯍꯤꯔꯝꯁꯤꯡꯗ ꯑꯈꯟꯅꯅ ꯏꯕꯗ ꯇꯣꯝ ꯇꯤꯚꯤꯒꯤ ꯁ꯭ꯇꯥꯐ ꯔꯤꯄꯣꯔꯇꯔ ꯈꯔꯤꯕꯝ ꯌꯥꯏꯐꯕ ꯃꯩꯇꯩ, ꯁ꯭ꯄꯣꯔꯠꯁ ꯔꯤꯄꯣꯔꯇꯤꯡꯗ ꯁꯅꯥꯂꯩꯕꯥꯛ ꯄꯥꯎꯆꯦꯒꯤ ꯁꯕ ꯏꯗꯤꯇꯔ ꯑꯁꯦꯝ ꯆꯟꯗ꯭ꯔꯁꯦꯈꯔ ꯁꯤꯡ, Reporting on Art and Culture ꯑꯃꯗꯤ ꯄꯥꯔꯂꯤꯌꯥꯃꯦꯟꯇꯔꯤ ꯔꯤꯄꯣꯔꯇꯤꯡ ꯑꯅꯤꯃꯛꯇ ꯁꯅꯥꯂꯩꯕꯥꯛ ꯄꯥꯎꯆꯦꯒꯤ ꯁ꯭ꯇꯥꯐ ꯔꯤꯄꯣꯔꯇꯔ ꯃꯥꯏꯕꯝ ꯀꯦꯅꯦꯗꯤ ꯁꯤꯡ ꯑꯃꯁꯨꯡ ꯁꯥꯏꯟꯁ ꯑꯦꯟ ꯇꯦꯛꯅꯣꯂꯣꯖꯤꯒꯤ ꯀꯦꯇꯦꯒꯣꯔꯤꯗ ꯁꯅꯥꯂꯩꯕꯥꯛꯀꯤ ꯁ꯭ꯇꯥꯐ ꯔꯤꯄꯣꯔꯇꯔ ꯃꯣꯏꯔꯥꯡꯊꯦꯝ ꯈꯥꯉꯦꯝꯕꯝ ꯃꯤꯇꯩꯅ ꯐꯪꯂꯒꯅꯤ꯫ ꯅꯦꯁꯅꯦꯜ ꯏꯟꯇꯤꯒ꯭ꯔꯦꯁꯟ ꯑꯃꯗꯤ ꯀꯝꯃꯨꯅꯦꯜ ꯍꯥꯔꯃꯣꯅꯤꯗ ꯏꯗꯤꯇꯣꯔꯤꯌꯦꯜ ꯏꯕꯒꯤꯗꯃꯛ ꯄꯤꯕ ꯕꯦꯁ ꯏꯗꯤꯇꯔꯒꯤ ꯑꯦꯋꯥꯔꯗꯇꯤ ꯍꯟꯗꯛ ꯆꯍꯤꯒꯤ ꯑꯣꯏꯅ ꯑꯦꯟꯇ꯭ꯔꯤ ꯁꯨꯞꯅꯒꯤ ꯑꯃꯈꯛ ꯂꯥꯛꯄꯅ ꯃꯔꯝ ꯑꯣꯏꯔꯒ ꯖꯖꯁꯤꯡꯅ ꯅꯣꯃꯤꯅꯦꯠ ꯇꯧꯗꯅꯕ ꯂꯦꯞꯅꯈꯤ꯫ ꯑꯦꯋꯥꯔꯗꯁꯤꯡ ꯑꯁꯤ ꯂꯥꯛꯂꯤꯕ ꯅꯣꯕꯦꯝꯕꯔ 16ꯇ ꯆꯤꯐ ꯃꯤꯅꯤꯁꯇꯔꯒꯤ ꯁꯦꯀ꯭ꯔꯦꯇꯔꯤꯌꯦꯠꯀꯤ ꯗꯔꯕꯥꯔ ꯍꯣꯜꯗ ꯄꯥꯡꯊꯣꯛꯀꯗꯕ ꯅꯦꯁꯅꯦꯜ ꯄ꯭ꯔꯦꯁ ꯗꯦꯒꯤ ꯊꯧꯔꯝꯗ ꯂꯥꯟꯊꯣꯛꯀꯅꯤ꯫